Hello guys, welcome back to my channel. ꯉꯁꯤ ꯃꯇꯝ ꯈꯔꯒꯤ ꯇꯨꯡꯗ ꯃꯌꯥꯝꯒ ꯊꯦꯡꯅꯔꯦ꯫ ꯑꯩ ꯚꯤꯗꯤꯑꯣ ꯐꯖꯅ ꯊꯥꯒꯠꯄ ꯉꯝꯍꯧꯗ꯭ꯔꯦ, ꯑꯗꯨꯒꯤꯗꯃꯛꯇ ꯄꯨꯝꯅꯃꯛ ꯉꯥꯛꯄꯤꯌꯣ꯫ ꯑꯩꯗꯣ ꯀ꯭ꯋꯥꯀꯩꯊꯦꯜꯗ ꯂꯩꯔꯝꯕꯗꯒꯤ ꯍꯧꯖꯤꯛ MUꯗ ꯍꯣꯡꯗꯣꯔꯦ, ꯑꯗꯨꯅ ꯑꯩꯁꯦ ꯚꯤꯗꯤꯑꯣ ꯊꯥꯒꯠꯄ ꯃꯇꯝ ꯈꯔ ꯉꯝꯍꯧꯗ꯭ꯔꯦ, ꯑꯩ ꯁ꯭ꯇꯦꯕꯜ ꯑꯣꯏꯗꯕꯒꯤ ꯂꯩꯐꯝꯁꯦ꯫ ꯑꯗꯨꯅ ꯑꯗꯣ ꯁꯤꯗꯒꯤꯗꯤ ꯃꯊꯪ ꯃꯊꯪ ꯚꯤꯗꯤꯑꯣ ꯊꯥꯒꯠꯆꯔꯛꯑꯒꯦ꯫ ꯑꯗꯣ ꯃꯌꯥꯝꯅ ꯌꯥꯝ ꯇꯣꯏꯅ ꯍꯥꯏꯕꯤꯈꯤꯕ "Quality education is a must, bro", ꯁꯕꯤꯔ ꯑꯍꯃꯤꯗꯀꯤ ꯚꯤꯗꯤꯑꯣꯁꯦ ꯃꯌꯥꯝꯅ ꯌꯥꯝꯅ ꯑꯩꯉꯣꯟꯗ ꯍꯥꯏꯕꯤꯔꯛꯈꯤꯕꯅꯦ, ꯁꯖꯦꯁ ꯇꯧꯕꯤꯔꯛꯈꯤꯕꯅꯦ꯫ ꯑꯗꯣ ꯉꯁꯤ ꯃꯌꯥꯝꯒ ꯄꯨꯟꯅ ꯌꯦꯡꯃꯤꯟꯅꯔꯁꯤ꯫ ꯚꯤꯗꯤꯑꯣꯁꯦ ꯑꯩ ꯍꯥꯟꯅ ꯌꯦꯡꯉꯦ, ꯀꯨꯏꯃꯟꯕꯒꯤꯀꯣ꯫ ꯏꯇꯥꯎ ꯁꯕꯤꯔꯗꯨ ꯅꯠꯇ꯭ꯔꯣ? ꯏꯇꯥꯎ ꯏꯂꯤꯌꯥꯁ ꯅꯠꯇ꯭ꯔꯣ? ꯃꯥꯅꯦ ꯚꯥꯏ꯫ ꯑꯁ꯫ ꯕꯣꯗꯤꯗꯨꯒ ꯁꯔꯨ ꯉꯥꯛꯇ꯫ ꯀꯩꯗꯧꯔꯦ? ꯚꯥꯏ, ꯏꯕꯥꯅꯤ ꯍꯥꯏ ꯁ꯭ꯀꯨꯜ ꯂꯣꯏꯈꯤꯕꯗꯒꯤ ꯑꯗꯨꯝ ꯄꯨꯟꯈꯤꯗ꯭ꯔꯦ꯫ ꯍꯧꯖꯤꯛꯄꯨ ꯀꯃꯥꯏ ꯀꯃꯥꯏ ꯂꯩꯔꯤꯒꯦ ꯅꯪꯕꯣ? ꯑꯩ ꯒ꯭ꯔꯦꯖꯨꯑꯦꯁꯟ ꯂꯣꯏꯈ꯭ꯔꯦ꯫ ꯅꯪꯗꯤ ꯀꯩꯀꯩ ꯍꯣꯠꯅꯔꯤꯒꯦ ꯍꯥꯏꯌꯨꯗꯅ? ꯏꯁꯤꯡ ꯎꯪꯒꯦ꯫ ꯈꯪꯗꯦꯗ ꯚꯥꯏ, ꯃꯀꯨꯒꯤ꯫ ꯄꯤꯛꯂꯤꯉꯩꯗ ꯃꯤꯁꯅꯒ ꯍꯌꯦꯡ ꯆꯥꯎꯔ ꯀꯩ ꯑꯣꯏꯅꯤ ꯀꯥꯏꯅ ꯍꯥꯏꯔꯛꯄꯗ, "ꯃꯤꯁ, ꯑꯩꯗꯤ ꯗꯥꯛꯇꯔ ꯑꯣꯏꯅꯤ" ꯀꯥꯏꯅ ꯌꯥꯝ ꯍꯔꯥꯎꯅ ꯈꯨꯝꯈꯤꯕꯅꯤ꯫ ꯑꯗꯨꯕꯨ ꯀ꯭ꯂꯥꯁ 8 ꯌꯧꯔꯛꯄꯗ ꯏꯁꯥꯒꯤ ꯏꯒꯨꯟ ꯈꯪꯗꯅ ꯗꯤꯖꯜ ꯑꯣꯇꯣ ꯊꯧꯔꯒꯦ ꯈꯟꯈꯤ꯫ ꯑꯗꯨꯒ ꯀ꯭ꯂꯥꯁ 12 ꯌꯧꯔꯛꯄꯗ ꯗꯤꯖꯜ ꯑꯣꯇꯣ ꯊꯧꯕꯁꯤꯁꯨ ꯌꯥꯝ ꯂꯨꯏ ꯈꯪꯉꯛꯇꯅ ꯑꯩ ꯍꯧꯖꯤꯛꯇꯤ ꯒ꯭ꯌꯥꯟ ꯇꯥꯔꯦ ꯚꯥꯏ꯫ ꯀꯔꯤ ꯒ꯭ꯌꯥꯟ ꯇꯥꯔꯤꯕ ꯍꯧꯖꯤꯛ? ꯁꯪꯁꯥꯔꯁꯤꯗꯅꯦ ꯑꯩꯁꯦ ꯄꯩꯁꯥ ꯄꯨꯕ ꯑꯣꯏꯅ ꯂꯥꯛꯈꯤꯕꯅꯤ꯫ ꯏꯇꯥꯎ, ꯑꯩꯈꯣꯏꯗꯤ ꯀ꯭ꯂꯥꯁ 10ꯒꯁꯦ ꯌꯥꯝ ꯂꯥꯏꯅ ꯄꯥꯁ ꯇꯧꯔꯛꯈꯤꯀꯣ꯫ ꯀꯃꯥꯏꯅ? ꯌꯣꯠꯁꯜꯍꯧꯔꯒꯦ꯫ ꯀꯃꯥꯏꯅ ꯍꯥꯏꯁꯤꯕꯣ? ꯀ꯭ꯂꯥꯁ 10 ꯍꯦꯛ ꯀꯥꯕ ꯍꯧꯔꯛꯄꯗ ꯐꯥꯎꯟꯗꯦꯁꯟ ꯀꯣꯔꯁꯅꯤ ꯀꯥꯏꯅꯤ ꯌꯥꯎꯕ ꯌꯥꯎꯗꯕꯣꯏ ꯂꯥꯡꯕ ꯌꯥꯕ ꯂꯥꯡꯍꯧꯔꯅꯤ꯫ ꯑꯗꯒꯤ ꯑꯍꯥꯟꯕꯗ ꯆꯦꯞꯇꯔ ꯑꯃ ꯑꯅꯤ ꯐꯖꯅ ꯅꯩꯅꯕꯤꯔꯅꯤ꯫ ꯑꯗꯒꯤꯗꯤ ꯑꯃꯨꯛ ꯀꯣꯟꯅ ꯄꯥꯔꯒꯦ ꯀꯥꯏꯅ ꯄꯣꯊꯥꯈ꯭ꯔꯅꯤ꯫ ꯑꯦꯛꯖꯥꯝ ꯊꯥ ꯑꯃ ꯑꯅꯤ ꯋꯥꯠꯂꯤꯉꯩꯗ ꯑꯃꯨꯛ ꯔꯤꯚꯤꯖꯟꯅꯤ ꯀꯥꯏꯅ ꯐꯖꯅ ꯅꯩꯕ ꯌꯥꯝ ꯅꯩꯈꯥꯏꯔꯅꯤ꯫ ꯑꯗꯨꯒꯤ ꯅꯩꯔꯤꯕ ꯃꯌꯥꯝꯗꯨꯗ ꯑꯃꯨꯛ ꯍꯩꯍꯧꯗ꯭ꯔꯁꯨ ꯑꯩꯈꯣꯏ ꯀꯔꯤ ꯋꯥꯅꯤ? ꯑꯩꯈꯣꯏꯒꯤꯗꯃꯛꯇ ꯁ꯭ꯀꯨꯜ ꯂꯩꯔꯤ ꯀꯩꯅꯣ꯫ ꯑꯩꯅ ꯈ꯭ꯋꯥꯏꯗꯒꯤ ꯅꯨꯡꯉꯥꯏꯈꯤꯕ ꯍꯥꯏꯔꯒꯗꯤ ꯏꯇꯥꯎ, ꯑꯦꯛꯖꯥꯝ ꯅꯨꯃꯤꯠꯇꯣ꯫ ꯑꯩꯗꯤ ꯑꯍꯥꯟꯕꯗ ꯌꯥꯝ ꯅꯔꯚꯁ ꯑꯣꯏꯈꯤꯑꯕ꯫ ꯑꯗꯨꯕꯨ ꯑꯦꯛꯖꯥꯝ ꯍꯣꯜꯗ ꯐꯝꯃ ꯃꯇꯨꯡꯗꯅꯦ, ꯇꯨꯡꯗꯒꯤ ꯈꯣꯟꯖꯦꯜ ꯑꯃ ꯂꯥꯛꯈꯤꯑꯕ, "ꯕꯣꯔꯗ ꯂꯥꯛꯇ꯭ꯔꯤꯉꯩꯗ ꯅꯁꯥ ꯅꯁꯥꯒꯤ ꯑꯌꯥꯎꯕ ꯏꯍꯧꯔꯣ" ꯍꯥꯏꯅ꯫ ꯑꯗꯨꯗꯒꯤ ꯑꯩꯅ ꯆꯦꯕꯥꯛꯁꯦ ꯁꯠꯇꯣꯛꯑꯒ ꯑꯩꯅ ꯈꯞꯄꯁꯤꯗꯤ ꯍꯪꯒꯅꯨ꯫ ꯑꯗꯨꯒ ꯑꯩꯈꯣꯏ ꯍꯣꯜꯗꯨꯗ ꯐꯝꯃꯤꯕ ꯃꯤꯌꯥꯝꯗꯨꯅꯅꯦ, ꯈꯪꯗꯕ ꯀꯣꯏꯁꯟꯒ ꯌꯥꯎꯔꯛꯄꯁꯤꯗꯤ ꯀꯥꯏꯗꯒꯤꯅꯣ ꯇꯨꯡꯗꯒꯤ ꯃꯌꯦꯛ ꯃꯨꯁꯤ ꯃꯨꯁꯤ ꯇꯧꯕ ꯆꯦꯗꯠ ꯑꯃꯗ ꯃꯊꯪ ꯃꯊꯪꯅꯤ ꯂꯥꯛꯀꯗꯧꯔꯤꯁꯦ꯫ ꯑꯩꯈꯣꯏ ꯃꯔꯛꯇꯨꯗ ꯁꯤꯜꯍꯜꯂꯣꯏ ꯀꯥꯏꯅ ꯇꯧꯔꯛꯄꯁꯦ, ꯑꯗꯨꯒ ꯑꯗꯨꯗꯤ ꯄꯨꯟꯁꯤꯗ ꯀꯥꯎꯅꯗ꯭ꯔꯦ꯫ ꯑꯗꯨꯒ ꯑꯩꯈꯣꯏ ꯃꯔꯛꯇꯨꯗ ꯈ꯭ꯋꯥꯏꯗꯒꯤ ꯅꯨꯡꯉꯥꯏꯈꯤꯕ ꯍꯥꯏꯔꯒꯗꯤ ꯕꯣꯔꯗꯤꯡ ꯁꯥꯇ꯭ꯔ꯫ ꯃꯤꯒꯁꯦ ꯍꯟꯅ ꯌꯦꯡꯕꯤ ꯄꯣꯠꯇꯦ ꯃꯣꯏꯗꯤ ꯑꯦꯛꯖꯥꯝ ꯅꯨꯃꯤꯠꯇꯨꯗ꯫ ꯑꯦꯛꯖꯥꯝ ꯅꯨꯃꯤꯠꯇꯨꯒꯤ VIPꯅꯦꯕ ꯃꯣꯏꯁꯦ꯫ ꯃꯣꯏꯗꯤ ꯑꯟꯁꯔꯒꯁꯦ ꯁꯤꯔꯤꯌꯦꯜ ꯀꯥꯏꯔꯣꯏꯕ꯫ ꯀꯣꯏꯁꯟ ꯅꯝꯕꯔ 1, ꯀꯣꯏꯁꯟ ꯅꯝꯕꯔ 2 ꯆꯞ ꯆꯥꯅꯅꯤ ꯄꯨꯔꯛꯀꯗꯣꯏꯁꯦ꯫ ꯑꯁ, ꯌꯥꯝ ꯅꯨꯡꯉꯥꯏꯈꯤꯗ꯫ ꯔꯤꯖꯜꯁꯨ ꯑꯗꯨꯝ ꯐꯥꯔꯁ ꯗꯤꯕꯤꯖꯟ ꯌꯥꯝ ꯂꯥꯏꯅ ꯄꯥꯁ ꯇꯧꯈꯤ ꯀꯩꯅꯣ꯫ ꯑꯗꯨꯗꯤ 12ꯇꯤ ꯀꯃꯥꯏꯅ ꯇꯧꯈꯤꯕ? ꯀ꯭ꯂꯥꯁ 12ꯁꯨ ꯑꯗꯨ ꯃꯉꯥꯏ, ꯆꯞ ꯃꯥꯟꯅꯩ ꯀꯩꯅꯣ꯫ ꯀꯥꯎꯟꯁꯤꯜ ꯂꯥꯛꯑꯦ, ꯄꯦꯄꯔ ꯈꯥꯂꯤ, ꯀꯥꯎꯟꯁꯤꯜ ꯂꯥꯛꯇ꯭ꯔꯦ, ꯄꯦꯄꯔ ꯐꯨꯜ꯫ ꯕꯠ 12ꯀꯤꯗꯤ ꯁꯤꯟꯕꯗꯤ ꯈꯤꯇꯪ ꯋꯥꯈꯤ꯫ ꯃꯗꯨꯒꯤ ꯁꯕꯖꯦꯛ ꯑꯃ ꯀꯦꯃꯤꯁꯇ꯭ꯔꯤ ꯍꯥꯏꯕ꯭ꯔꯥ ꯀꯩꯅꯣ, ꯇꯨꯀꯠꯆꯩꯍꯦ꯫ ꯀꯩꯗꯧꯔꯦ ꯏꯇꯥꯎ? ꯚꯥꯏ, ꯃꯗꯨꯒꯤ ꯁꯕꯖꯦꯛꯇꯣ ꯑꯝꯇ ꯄꯜꯂꯛꯀꯅꯨ꯫ ꯈ꯭ꯋꯥꯏ ꯍꯩꯅꯗꯕ ꯁꯕꯖꯦꯛ꯫ ꯑꯦꯛꯁꯦꯞꯁꯟ, ꯑꯦꯛꯁꯦꯞꯁꯟ ꯉꯥꯛꯇ꯫ ꯆꯨꯝꯅꯒꯤ ꯑꯟꯁꯔꯁꯦ ꯑꯝꯐꯥꯎ ꯆꯨꯝꯕ ꯅꯠꯇꯦ꯫ ꯔꯦꯗꯀꯁꯦ ꯆꯨꯝꯅꯒꯤ ꯔꯦꯗ ꯅꯠꯇꯦ, brick red, blood red, crimson red. ꯃꯦꯟ ꯃꯥꯟ ꯑꯝꯇ ꯇꯥꯕ ꯅꯠꯇꯦ ꯃꯗꯨꯒꯤ ꯁꯕꯖꯦꯛꯇꯣ꯫ ꯑꯗꯨꯕꯨ ꯀꯩ ꯋꯥꯔꯨꯅꯤ? ꯑꯗꯨꯁꯨ ꯑꯗꯨꯝ ꯐꯥꯔꯁ ꯗꯤꯕꯤꯖꯟ ꯌꯥꯝ ꯂꯥꯏꯅ ꯄꯥꯁ ꯇꯧꯈꯤꯒꯦ꯫ ꯑꯗꯩ ꯀꯣꯂꯦꯖꯁꯤ ꯀꯃꯥꯏꯅ ꯇꯧꯕ? ꯀꯣꯂꯦꯖ? ꯀꯣꯂꯦꯖ ꯍꯥꯏꯒꯅꯨ, ꯒꯥꯔꯗꯦꯟ ꯍꯥꯏꯌꯣ꯫ Come on, let's love each girl equally. ꯑꯗꯨꯏꯗꯨꯅ ꯀꯔꯤ ꯍꯥꯏꯔꯤꯕ? ꯀꯣꯂꯦꯖꯀꯤ ꯐꯨꯜ ꯐꯣꯝ꯫ ꯑꯗꯨ ꯅꯪ ꯀꯃꯥꯏꯅ ꯄꯥꯁ ꯇꯧꯔꯛꯀꯦ ꯍꯥꯏꯔꯛꯑꯣꯕ꯫ ꯂꯣꯛꯇꯥꯛꯀꯤ꯫ ꯁꯤ ꯎꯕ꯭ꯔꯥ? ꯋꯥꯜꯁꯤꯔꯣ? ꯁꯦ꯫ ꯀꯣꯂꯦꯖ ꯑꯌꯥꯝꯕ ꯁꯤꯅꯤ, ꯀꯣꯂꯦꯖ ꯑꯌꯥꯝꯕ꯫ ꯀꯥꯞꯄꯣ, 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 ꯀꯥꯞꯄꯣ꯫ ꯃꯅꯤꯡꯂꯣꯝꯗ ꯀꯥꯞꯄꯣ, ꯃꯅꯤꯡꯂꯣꯝꯗ ꯀꯥꯞꯄꯣ꯫ ꯀꯣꯂꯦꯖ ꯀꯥꯗꯕꯤꯗ ꯁꯤꯅꯤ ꯇꯧꯔ ꯂꯩꯅꯩꯁꯦ ꯃꯌꯥꯝꯅ꯫ ꯏꯁꯥ ꯏꯁꯥꯅ ꯑꯗꯨꯝ ꯈꯪꯖꯔꯝꯅꯤ꯫ Yes! Winner, winner, chicken dinner! Bring the action. ꯍꯦ! ꯊꯤꯜꯂꯛꯇꯧꯕ ꯃꯥꯜꯂꯦ꯫ ꯅꯣꯡꯉꯥꯟꯕꯗꯒꯤ ꯅꯨꯃꯤꯠ ꯇꯥꯕ ꯐꯥꯎ ꯐꯣꯟ ꯑꯃꯒ ꯅꯪꯅ ꯇꯧꯒꯦ ꯈꯜꯂꯤꯁꯤ ꯀꯩꯅꯣ? ꯀꯩꯅꯣ ꯕꯕꯥ? ꯐꯖꯅ ꯍꯥꯏꯔꯁꯨ ꯌꯥꯕꯗꯨ ꯄꯨꯈꯝꯁꯤꯅ ꯂꯪꯉꯛꯇꯗꯤ ꯌꯥꯗ꯭ꯔꯣ? ꯅꯪꯉꯣꯟꯗ ꯍꯧꯖꯤꯛ ꯐꯖꯅ ꯍꯥꯏꯕ ꯃꯇꯝꯂꯣ? ꯍꯥ? ꯅꯃꯥꯟꯅꯕ ꯀꯌꯥꯗꯤ ꯃꯄꯥꯟ ꯂꯝ ꯆꯠ ꯆꯠꯇꯅ ꯊꯕꯛ ꯑꯃ ꯂꯣꯏꯅ ꯇꯧꯅꯈ꯭ꯔꯦ꯫ ꯏꯁ, ꯀꯥꯏ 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 ꯃꯄꯥꯟ ꯂꯝꯗ ꯊꯕꯛ ꯇꯧꯅꯔꯤꯅꯣ? ꯖꯤꯔꯤꯗ꯫ ꯕꯕꯥꯒꯤ ꯋꯥꯁꯤ ꯇꯥꯔꯒ ꯑꯩ ꯃꯅꯤꯄꯨꯔꯁꯤ ꯊꯥꯗꯣꯛꯑꯒ ꯑꯩ ꯏꯝꯐꯥꯜꯗ ꯂꯩꯔꯤꯒꯦ꯫ ꯍꯦ, ꯃꯤꯅ ꯍꯥꯏꯔꯒꯁꯨ ꯁꯤꯗ ꯀꯔꯦꯝ ꯀꯊꯥꯏꯅ ꯇꯧꯔꯤꯅꯦ꯫ ꯅꯪ ꯆꯥꯃꯁꯁꯤꯒ ꯊꯣꯡꯉꯨꯔꯥ? ꯆꯥꯃꯁ ꯀꯩ ꯈꯥꯕꯩ ꯑꯁꯦ꯫ ꯄꯤꯕ ꯉꯝꯕ꯭ꯔꯥ ꯍꯥꯏꯕ? ꯍꯥ? ꯆꯤꯀꯟ, ꯆꯤꯀꯟ ꯗꯤꯅꯔ ꯍꯥꯏꯅ ꯁꯤꯗ ꯌꯦꯔꯨꯝ ꯐꯥꯎ ꯂꯩꯕ ꯉꯝꯗ꯭ꯔꯤꯕ ꯅꯣꯏꯅ꯫ ꯑꯩꯁꯨꯅꯦ, ꯁꯛꯁꯤ ꯐꯖꯔꯝꯃꯗꯤ ꯅꯃꯥ ꯑꯇꯣꯝꯕꯤ ꯑꯃ ꯅꯍꯥꯟꯅ ꯄꯨꯔꯒ ꯀꯥꯏꯗꯅꯣꯝ ꯆꯠꯈ꯭ꯔꯗꯕꯅꯤ꯫ ꯑꯗꯨꯒꯤꯗꯤ ꯀꯩꯁꯨ ꯈꯜꯂꯨꯅꯨ꯫ ꯅꯆꯥꯒꯤ ꯂꯩꯔꯤꯁꯤꯗꯤ꯫ ꯑꯩꯅ ꯅꯃꯧ ꯑꯃ ꯀꯣꯛ ꯄꯨꯁꯤꯜꯂꯗꯤ ꯌꯥꯔꯕ ꯅꯠꯇ꯭ꯔꯣ? ꯍꯦ ꯃꯤꯂꯥꯎꯕ! ꯊꯕꯛ ꯑꯃ ꯍꯥꯟꯅ ꯐꯖꯅ ꯇꯧꯈꯣꯅꯦ꯫ ꯅꯪꯒꯨꯝꯕꯁꯤꯗꯤ ꯍꯧꯖꯤꯛ ꯌꯣꯠ ꯀꯧꯇꯥ ꯈꯣꯝꯕ ꯂꯥꯛꯄ ꯃꯌꯥꯡꯗꯨꯗ ꯌꯣꯜꯂꯁꯨ ꯂꯨꯄꯥ 10 ꯁꯤꯠꯂꯣꯏꯅꯦ ꯏꯕꯨꯡꯉꯣ꯫ ꯅꯁꯛꯇꯨ ꯎꯅꯤꯡꯗꯦ꯫ ꯆꯠꯂꯣ꯫ ꯆꯠꯂꯣ꯫ ꯉꯁꯤꯃꯛ ꯊꯕꯛ ꯊꯤꯔꯨꯆꯣ, ꯆꯠꯂꯣ꯫ ꯆꯠꯂꯣ, ꯎꯅꯤꯡꯗꯦ ꯅꯁꯛꯇꯣ꯫ ꯑꯩꯗꯤ ꯆꯠꯂꯦ, ꯑꯩꯗꯤ ꯆꯠꯂꯦ꯫ ꯄꯟꯈꯨꯡ ꯑꯃꯒꯤꯗꯃꯛ꯫ ꯑꯩꯗꯤ ꯆꯠꯂꯦ, ꯑꯩꯗꯤ ꯆꯠꯂꯦ꯫ ꯄꯟꯊꯨꯡ ꯑꯃꯒꯤꯗꯃꯛ꯫ ꯌꯦꯠꯅꯕ ꯃꯔꯛꯇ ꯍꯤꯡꯂꯤꯕ, ꯌꯦꯠꯅꯕ ꯃꯔꯛꯇ ꯍꯤꯡꯂꯤꯕ, ꯃꯃꯜ ꯂꯩꯇ꯭ꯔꯕ ꯄꯨꯟꯁꯤꯅꯤ ꯑꯩꯒꯤ ꯄꯨꯟꯁꯤ꯫ ꯀꯣꯏꯁꯟꯅꯤ ꯀꯥꯏꯅ ꯒ꯭ꯌꯥꯟ ꯃꯦꯟ ꯇꯥꯗꯕ ꯉꯥꯛꯇ꯫ ꯁꯤꯕꯨ ꯑꯩꯕꯨ ꯇꯝꯃꯛꯈꯤꯕ꯭ꯔꯅꯦ? ꯑꯩ ꯑꯝꯇ ꯆꯪꯖꯔꯛꯀꯦ, ꯁꯥꯔ꯫ ꯆꯪꯉꯛꯀꯅꯨ꯫ So, tell me something about yourself. ꯁꯥꯔ, ꯑꯩꯒꯤ ꯃꯤꯡ ꯁꯕꯤꯔ ꯀꯧꯏ꯫ No, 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 no. Wait. In English. My name is Sabir. I aim in life is government job ꯑꯃ꯫ My hobby is spend time with children. You can go now. ꯀꯩꯅꯣꯝ ꯅꯤꯡꯁꯤꯡꯉꯦ ꯍꯧꯖꯤꯛꯀꯤꯗꯣ꯫ ꯍꯥꯏꯗꯤ ꯍꯥꯏꯔꯔꯣꯏꯒꯦ꯫ Get out. Get out. Get ꯆꯠꯈ꯭ꯔꯒꯦ, ꯁꯥꯔ꯫ Get out. ꯊꯕꯛ, ꯊꯕꯛ, ꯂꯩꯖꯔꯦ ꯊꯕꯛ꯫ ꯁ꯭ꯋꯥꯏ ꯃꯇꯥꯡꯗꯅꯦ ꯊꯤ ꯀꯥꯏꯁꯦ꯫ ꯑꯗꯣꯝꯒꯤ ꯑꯄꯥꯝꯕ ꯄꯣꯁꯇ ꯁꯦꯜ ꯁꯨꯃꯥꯏꯅ ꯂꯥꯎꯗꯕꯩ ꯋꯥꯅꯤ, ꯁꯤꯒ ꯆꯞ ꯃꯥꯟꯅꯩꯅꯦꯕ ꯇꯧꯔꯤ ꯃꯑꯣꯡꯁꯦ ꯃꯅꯤꯄꯨꯔꯗ ꯊꯕꯛꯀꯤ꯫ ꯃꯇꯧ ꯐꯖꯕ ꯐꯪꯒꯅꯤ, ꯇꯧꯍꯧꯗꯕ ꯃꯤꯅ ꯈꯨꯅꯤꯡ ꯀꯥꯏꯕ ꯅꯨꯄꯤ ꯐꯪꯒꯅꯤ꯫ ꯊꯕꯛ, ꯊꯕꯛ, ꯃꯅꯤꯄꯨꯔꯒꯤ ꯊꯕꯛ ꯂꯥꯛꯄꯤꯔꯣ ꯃꯌꯥꯝ꯫ ꯂꯧ ꯏꯪꯈꯣꯜ ꯌꯣꯟꯊꯣꯛꯂꯒ ꯇ꯭ꯔꯥꯏ ꯇꯧꯍꯧꯕ ꯌꯥꯕ ꯊꯕꯛ ꯂꯩꯖꯔꯦ, ꯃꯅꯤꯄꯨꯔꯒꯤ ꯊꯕꯛ꯫ ꯐꯖꯩꯌꯦ꯫ ꯑꯄꯥꯝꯕ ꯈꯟꯕꯤꯌꯣ, ꯑꯄꯥꯝꯕ ꯈꯟꯕꯤꯌꯣ꯫ ꯍꯧꯖꯤꯛ ꯃꯇꯝꯗ ꯁꯤ ꯃꯌꯥꯝ ꯍꯣꯡꯉꯕꯅꯤ꯫ ꯁꯨꯃꯥꯏꯅꯒ ꯏꯔ ꯂꯩꯔꯝꯗꯣꯏꯖꯥꯠꯅꯤꯀꯣ꯫ ꯈꯟꯕꯤꯌꯨ, ꯈꯟꯕꯤꯌꯨ, ꯑꯄꯥꯝ ꯑꯄꯥꯝꯕ꯫ ꯇꯥꯟ ꯆꯥꯗ꯭ꯔꯗꯤ꯫ ꯂꯥꯈ 1 ꯍꯦꯟꯅ ꯌꯥꯕ ꯊꯕꯛ ꯂꯩꯒꯗ꯭ꯔꯥ? ꯍꯣꯏ, ꯁꯤ ꯂꯥꯏꯔ ꯄꯤꯗꯠ ꯄꯥꯗꯠꯄꯒꯤ ꯁꯤ ꯊꯕꯛ ꯅꯠꯇꯦ꯫ ꯁꯦ, ꯁꯤ ꯄꯥꯏꯔ ꯂꯪꯊꯣꯛꯀꯣ꯫ ꯍꯧꯖꯤꯛꯀꯥꯟꯕꯨ ꯂꯥꯈ 1 2ꯗ ꯊꯕꯛ ꯇꯧꯅꯤ ꯀꯥꯏꯅ ꯁꯤꯕꯨ꯫ ꯁꯥꯔ, ꯀꯃꯥꯟꯗꯣ ꯄꯨꯂꯤꯁꯀꯤꯁꯤ ꯄ꯭ꯔꯥꯏꯁ ꯀꯌꯥ ꯂꯩꯒꯦ? ꯏꯕꯨꯡꯉꯣ, ꯀꯃꯥꯟꯗꯣꯒꯤꯗꯤ ꯌꯥꯔꯔꯣꯏꯅꯦ꯫ ꯀꯩꯒꯤ, ꯁꯥꯔ? ꯅꯣꯏꯅ ꯁꯤꯗꯩꯁꯤꯗ ꯈꯔ ꯄꯪꯄꯤ ꯄꯤ ꯄꯪꯆꯪ ꯆꯪꯈ꯭ꯔꯒ ꯍꯌꯦꯡ ꯀꯣꯟꯅ ꯏꯔꯥꯡ ꯑꯃ ꯊꯣꯛꯂꯛꯄ ꯃꯇꯝꯗ ꯅꯣꯏꯅ ꯅꯃꯥ ꯅꯆꯜ ꯅꯆꯦ ꯈꯪꯗꯦ, ꯁꯥꯇ꯭ꯔ ꯅꯍꯥꯔꯣꯜ ꯈꯪꯗꯦ, ꯅꯣꯏꯅ ꯂꯤꯆꯩꯅ ꯄꯪꯐꯨꯗ ꯐꯨꯏ, ꯄꯪꯀꯥꯞꯇ ꯀꯥꯞꯄꯤ꯫ ꯆꯍꯤ 4-5ꯁꯤꯗ ꯌꯥꯝ ꯎꯈ꯭ꯔꯦꯅꯦ ꯏꯕꯨꯡꯉꯣ꯫ ꯑꯗꯨꯅ ꯁꯤꯗꯤ ꯎꯄꯥꯏ ꯂꯩꯔꯔꯣꯏꯕꯣ꯫ ꯁꯥꯔ, ꯁꯤ MSPCLꯒꯤ ꯄꯣꯁ ꯑꯃ ꯂꯩꯔꯤꯁꯦ ꯂꯥꯈ 8ꯗꯒꯤ ꯇꯥꯕ ꯌꯥꯔꯣꯏꯗ꯭ꯔꯣ? ꯏꯕꯨꯡꯉꯣ, ꯁꯤ ꯌꯥꯝ ꯍꯣꯡꯉꯕꯅꯤꯀꯣ꯫ ꯑꯇꯩꯗ ꯍꯪꯉꯨꯆꯣ꯫ ꯂꯥꯈ 10ꯗꯒꯤ ꯁꯤꯀꯤꯃꯨꯛ ꯇꯥꯔꯣꯏ ꯀꯣ꯫ ꯑꯗꯣ ꯃꯊꯪ ꯄꯣꯁ ꯀꯧꯔꯛꯄꯗꯗꯤ, ꯁꯤꯁꯦ ꯀꯧꯔꯛꯄꯗꯗꯤ ꯂꯥꯈ 15 ꯁ꯭ꯋꯥꯏ ꯌꯧꯈ꯭ꯔꯗꯕꯅꯤ꯫ ꯑꯗꯣ ꯅꯪ ꯅꯁꯛꯁꯨ ꯈꯤꯇꯪ ꯄꯪꯗꯥꯅꯤ, ꯅꯪ ꯂꯥꯈ 8ꯗꯩ ꯈꯔ ꯇꯥꯔ 9 ꯍꯦꯛ ꯄꯤꯔꯝꯃꯣ꯫ PSIꯗ 15 ꯂꯥꯈꯁꯦ ꯌꯥꯝ ꯍꯣꯡꯉꯕꯅꯤ ꯚꯥꯏ꯫ ꯁꯥꯔ, ꯀꯩꯅꯣꯝꯇ ꯍꯪꯖꯒꯦꯕ꯫ ꯀꯔꯤ? ꯂꯥꯏꯔꯤꯛ ꯂꯥꯏꯁꯨ ꯌꯥꯝꯅ ꯍꯩꯍꯧꯗ꯭ꯔꯒꯁꯨ ꯇꯣꯂꯣꯞ ꯌꯥꯝꯅ ꯆꯥꯎꯅ ꯆꯥꯕ ꯌꯥꯕ ꯊꯕꯛꯀꯨꯝꯕ ꯂꯩꯒꯗ꯭ꯔꯥ, ꯁꯥꯔ? ꯂꯩꯔꯒꯗꯤ ꯑꯩ ꯁꯥꯔꯅ ꯄꯤꯌꯨ ꯍꯥꯏꯕ ꯄꯩꯁꯥꯗꯨ ꯄꯤꯖꯒꯦ, ꯁꯥꯔ꯫ ꯑꯩꯒꯤ ꯁꯟ ꯄ꯭ꯂꯣꯠ ꯑꯅꯤ ꯑꯗꯨꯒ ꯗꯨꯀꯥꯟ ꯄꯥꯕꯣꯠ ꯑꯃꯁꯨ ꯂꯩꯖꯩ, ꯁꯥꯔ꯫ ꯁꯥꯔ, ꯊꯥꯖꯗ꯭ꯔꯒ, ꯁꯥꯔ, ꯑꯩꯒꯤ ꯁꯥꯔꯇꯤꯐꯤꯀꯦꯠꯁꯤꯡꯁꯤ ꯌꯦꯡꯕꯤꯌꯨ, ꯁꯥꯔ꯫ ꯁꯥꯔ, ꯑꯩ ꯏꯁꯥꯃꯛ, ꯁꯥꯔ, biochemically diplomatic, occupational therapy, structural interpretation of the computer scientist and mathematicsꯇ 90 ꯗꯤꯒ꯭ꯔꯤꯗ pass ꯇꯧꯔꯕ ꯁ꯭ꯇꯨꯗꯦꯟꯠꯅꯤ, ꯁꯥꯔ꯫ ꯍꯜꯂꯣ, ꯍꯜꯂꯣ, ꯏꯇꯥꯎ, ꯅꯪꯒꯤ ꯇꯣꯏꯂꯦꯠ ꯁꯦꯡꯅꯕ ꯃꯤ ꯑꯃ ꯊꯤꯕꯗꯣ ꯉꯁꯤꯗꯤ ꯐꯪꯉꯦꯅꯦ꯫ ꯀꯩꯝ ꯈꯜꯂꯨꯔꯅꯨ, ꯍꯌꯦꯡꯗꯒꯤ ꯗ꯭ꯌꯨꯇꯤꯗ ꯊꯥꯔꯛꯑꯒꯦ, ꯏꯇꯥꯎ꯫ ꯑꯦ, ꯀꯩꯅꯣꯗ, ꯁꯥꯔ, ꯑꯩꯁꯤꯕꯨ ꯇꯣꯏꯂꯦꯠ ꯁꯦꯡꯕ ꯃꯤ ꯑꯣꯏꯅ ꯎꯔꯕꯣ, ꯁꯥꯔ? ꯏꯕꯨꯡꯉꯣ, thank you ꯍꯥꯏꯌꯨꯅꯦꯍꯦ꯫ ꯍꯧꯖꯤꯛ ꯃꯇꯝꯁꯤꯗ ꯅꯣꯏꯒꯨꯝꯕ ꯂꯥꯏꯔꯤꯛ ꯐꯖꯅ ꯇꯝꯍꯧꯗꯕ ꯃꯤꯁꯤꯡꯒꯤꯗꯤ ꯁꯨꯝꯕ ꯊꯕꯛꯁꯤꯁꯨ ꯐꯪꯕ ꯌꯥꯝ ꯋꯥꯕꯅꯤꯅꯦꯍꯦ꯫ ꯑꯗꯣ ꯅꯪ ꯂꯥꯈ 5 ꯈꯛꯇꯤ ꯄꯤꯔꯝꯃꯣ, ꯍꯌꯦꯡꯗꯒꯤ ꯅꯪ ꯊꯕꯛ ꯖꯣꯏꯟ ꯇꯧꯕ ꯍꯧꯔꯣ꯫ ꯅꯃꯥ! ꯀꯩꯅꯣ ꯇꯧꯔꯤꯁꯤꯕꯣ? ꯑꯃꯗ ꯍꯥꯏꯔꯨ ꯌꯥꯗꯦ, ꯑꯃꯗ ꯍꯥꯏꯔꯨ ꯌꯥꯗꯦ꯫ ꯀꯩꯅꯣ ꯑꯩꯅ ꯇꯧꯗꯣꯏꯁꯦ? ꯀ꯭ꯋꯥꯂꯤꯇꯤ ꯏꯖꯨꯀꯦꯁꯟ ꯌꯥꯎꯔꯛꯇ꯭ꯔꯦ ꯐꯔꯦ꯫ ꯁꯤ ꯑꯩ ꯈꯛꯀꯤ ꯑꯁꯣꯏꯕ꯭ꯔꯥ ꯍꯥꯏꯕ? ꯃꯣꯏ ꯌꯦꯡꯁꯤꯟꯅꯕ ꯂꯩꯕ ꯃꯤꯁꯤꯡꯗꯨꯅ ꯌꯦꯡꯁꯤꯟꯗꯗꯅ ꯄꯥꯁ ꯇꯧꯔꯛꯏ ꯅꯠꯇ꯭ꯔꯥ ꯍꯥꯏꯕ? ꯑꯩꯈꯣꯏ ꯁ꯭ꯀꯨꯜ ꯇꯝꯃꯤꯉꯩꯗ ꯅꯣꯏ ꯀꯥꯏ ꯂꯩꯒꯦꯕ? ꯑꯗꯨꯒ ꯍꯧꯖꯤꯛ ꯊꯕꯛ ꯊꯤꯔꯛꯄꯗꯅ ꯀ꯭ꯋꯥꯂꯤꯇꯤ ꯀ꯭ꯋꯥꯟꯇꯤꯇꯤ ꯇꯧꯗꯅ ꯑꯃꯒꯤ ꯀꯣꯇꯥ, ꯑꯃꯒꯤ ꯄꯥꯔꯁꯦꯟꯇꯦꯖ꯫ ꯃꯁꯤꯗ ꯑꯩꯅ ꯑꯦꯛꯁꯆꯦꯟꯖ ꯑꯣꯐꯤꯁꯇ ꯍꯪꯒꯠ ꯍꯟꯊꯥ ꯆꯦꯜꯂꯤꯁꯦ, ꯁꯤꯁꯦ ꯀꯩꯒꯨꯝꯕ ꯑꯣꯂꯦꯝꯄꯤꯛꯇ ꯆꯦꯜꯂꯝ ꯇꯥꯔꯒꯗꯤ ꯅꯍꯥꯟꯅ ꯒꯣꯜ ꯃꯦꯗꯜ ꯂꯧꯔꯗꯕꯅꯤ꯫ ꯃꯁꯤ ꯒ꯭ꯔꯦꯖꯨꯑꯦꯁꯟ ꯂꯣꯏꯔꯤꯕ ꯃꯤ ꯃꯁꯤꯡꯅ, ꯑꯗꯨꯒ ꯊꯕꯛ ꯀꯧꯔꯤꯕꯅ꯫ ꯌꯥꯔꯦ, ꯂꯣꯏꯔꯦ꯫ ꯇꯣꯛꯑꯦ ꯑꯩ ꯉꯁꯤꯗꯒꯤ꯫ ꯉꯁꯤꯗꯒꯤꯅꯦ, ꯑꯩ ꯒꯣꯔꯃꯦꯟ ꯖꯣꯕ, ꯍꯦꯟ ꯖꯣꯕ, ꯂꯣꯟ ꯑꯃꯠꯇ ꯇꯧꯖꯔꯣꯏ ꯑꯩ꯫ ꯏꯇꯥꯎ ꯁꯥꯏꯀꯜ ꯅꯠꯇ꯭ꯔꯣ? ꯀꯥꯏ ꯆꯠꯂꯨꯏꯅꯣ ꯀꯩꯅꯣ ꯌꯥꯝ ꯅꯨꯡꯉꯥꯏꯇꯅ ꯎꯔꯤꯁꯤꯕꯣ? ꯊꯕꯛꯁꯦ ꯊꯤꯕ ꯌꯥꯕ ꯊꯤꯔꯦ, ꯑꯝꯇ ꯐꯪꯗ꯭ꯔꯦ꯫ ꯑꯩ ꯀꯩꯗꯧꯗꯣꯏꯅꯣ ꯈꯪꯗ꯭ꯔꯦ ꯚꯥꯏ꯫ ꯃꯇꯥ ꯋꯥꯈꯜ ꯍꯟꯊꯅꯨ, ꯊꯕꯛ ꯁꯣꯏꯗꯅ ꯐꯪꯅꯤ꯫ ꯑꯩ ꯍꯧꯖꯤꯛ ꯒ꯭ꯌꯥꯟ ꯇꯥꯔꯦ ꯚꯥꯏ꯫ ꯃꯇꯝꯗꯨꯗ ꯑꯩꯅ ꯄꯥꯁ ꯇꯧꯕ ꯈꯛꯀꯤ ꯈꯜꯂꯨꯕꯁꯦ ꯑꯩꯒꯤ ꯈ꯭ꯋꯥꯏꯗꯒꯤ ꯑꯁꯣꯏꯕꯅꯤ꯫ ꯍꯧꯖꯤꯛ ꯏꯟꯗꯤꯌꯟ ꯑꯥꯔꯃꯤ ꯔꯤꯀ꯭ꯔꯨꯠꯃꯦꯟ ꯂꯥꯛꯏꯕꯅꯤ, ꯇ꯭ꯔꯥꯏ ꯇꯧꯍꯧꯗꯅ꯫ ꯂꯥꯁ ꯗꯦꯠ ꯀꯔꯝ ꯀꯥꯟꯅꯣ ꯚꯥꯏ? ꯅꯕꯦꯝꯕꯔꯒꯤ ꯗꯦꯠ 35꯫ ꯑꯣꯀꯦ, ꯑꯗꯨꯗꯤ ꯉꯁꯤꯗꯒꯤ ꯂꯝꯖꯦꯜ ꯄ꯭ꯔꯦꯛꯇꯤꯁ ꯇꯧꯕ ꯍꯧꯔꯁꯦ ꯚꯥꯏ꯫ ꯑꯩꯗꯤ ꯐꯤꯖꯤꯀꯦꯜꯂꯤ ꯐꯤꯠꯅꯦ, ꯂꯝꯖꯦꯜ ꯈꯛ ꯉꯝꯃꯗꯤ ꯌꯥꯔꯦ ꯚꯥꯏ꯫ Let's go! Let's go! ꯏꯇꯥꯎ, ꯉꯝꯅꯕ ꯆꯦꯟꯒꯗꯕꯅꯤꯀꯣ꯫ ꯃꯤꯅꯤꯠ 5ꯗ ꯔꯥꯎꯟ 10 ꯆꯦꯟꯒꯗꯕꯅꯤ꯫ ꯃꯤꯅꯤꯠ 10ꯗ ꯔꯥꯎꯟ 5 ꯍꯥꯏꯌꯨ ꯏꯇꯥꯎ꯫ ꯐꯔꯦ, ꯐꯔꯦ, ꯅꯪ ꯉꯝꯒꯅꯤ ꯑꯣꯏꯔꯗꯤ ꯆꯦꯜꯂꯣ꯫ ꯉꯝꯅꯕ ꯆꯦꯟꯒꯗꯕ꯫ ꯔꯦꯗꯤ? ꯋꯥꯟ, ꯇꯨ, ꯊ꯭ꯔꯤ꯫ ꯚꯥꯔꯠ ꯃꯥꯇꯥ ꯀꯤ ꯖय, जय हिंद, जन गण मन। ꯑꯩꯕꯨ ꯑꯝꯇ ꯀꯟꯕꯤꯌꯣ ꯍꯥꯏ ꯃꯥꯜꯂꯦ ꯃꯥꯏꯁꯦ꯫ 1 year later. ꯁꯔꯇꯤꯐꯤꯀꯦꯠꯁ, ꯁꯔꯇꯤꯐꯤꯀꯦꯠ ꯃꯌꯥꯝ ꯍꯥꯏꯔꯤꯖꯥꯠꯅꯤ꯫ ꯀꯩꯁꯨ ꯀꯥꯟꯅꯔꯣꯏꯗꯣꯔꯤꯅꯦ ꯇꯧꯔꯤꯁꯤꯡꯁꯦ꯫ ꯄꯩꯁꯥ ꯌꯥꯎꯗ꯭ꯔꯗꯤ꯫ ꯑꯩ ꯊꯕꯛ ꯍꯧꯔꯒꯦ ꯀꯥꯟꯗꯦ꯫ ꯑꯣ꯫ ꯑꯔꯦ ꯌꯣꯠ, ꯀ꯭ꯋꯥꯛꯇꯥ, ꯄ꯭ꯂꯥꯁꯇꯤꯛ, ꯅꯨꯄꯤ ꯐꯠꯇꯕ ꯂꯩꯕ꯭ꯔꯣ, ꯂꯩꯕ꯭ꯔꯣ? ꯅꯨꯄꯥ ꯐꯠꯇꯕꯁꯨ ꯍꯥꯏꯔꯝꯃꯗꯤ ꯐꯗꯧꯅꯤ꯫ ꯅꯨꯄꯥ ꯐꯠꯇꯕ, ꯅꯨꯄꯤ ꯐꯠꯇꯕ ꯄꯨꯂꯞ ꯄꯨ ꯆꯠꯈ꯭ꯔꯗꯤ ꯐꯗꯧꯅꯤ꯫ ꯂꯩꯕ꯭ꯔꯣ, ꯂꯩꯕ꯭ꯔꯣ? ꯃꯌꯥꯝ ꯄꯨꯟꯅ ꯚꯤꯗꯤꯑꯣꯁꯦ ꯌꯦꯡꯃꯤꯟꯅꯈ꯭ꯔꯦ꯫ ꯑꯗꯣ ꯁꯤ ꯕ꯭ꯔꯣ ꯑꯍꯃꯦꯗꯀꯤ, ꯁꯕꯤꯔ ꯑꯍꯃꯦꯗꯀꯤ "Quality Education is a Must" ꯍꯥꯏꯔꯤꯕ ꯚꯤꯗꯤꯑꯣꯁꯦ ꯌꯥꯝ ꯊꯤꯅ ꯃꯤꯅꯤꯡꯐꯨꯜ ꯑꯣꯏꯕ ꯚꯤꯗꯤꯑꯣꯅꯦ꯫ ꯑꯩꯈꯣꯏꯒꯤ ꯍꯧꯖꯤꯛ ꯍꯧꯖꯤꯛ ꯁꯃꯥꯖꯇ ꯇꯧꯔꯤꯕ ꯃꯑꯣꯡꯁꯤꯅꯦ ꯁꯤꯗ ꯎꯠꯂꯤꯁꯦ꯫ ꯑꯩꯈꯣꯏꯅ ꯁꯦ ꯖꯣꯛ ꯑꯣꯏꯅ ꯑꯗꯨꯝ ꯌꯦꯡꯕ ꯌꯥꯏ, ꯑꯗꯣ ꯁꯤꯅ ꯃꯦꯁꯦꯖꯁꯦ ꯐꯖ ꯐꯖꯕ ꯃꯌꯥꯝ ꯑꯃ ꯄꯤꯔꯤ꯫ ꯑꯗꯣ ꯑꯩꯈꯣꯏ ꯒ꯭ꯌꯥꯟ ꯇꯥꯕ ꯑꯃ ꯃꯊꯧ ꯇꯥꯏ꯫ ꯁꯥꯇ꯭ꯔ ꯈꯛꯇ ꯅꯠꯇꯕ ꯒ꯭ꯌꯥꯟ ꯇꯥꯕꯁꯦ, ꯁ꯭ꯇꯨꯗꯦꯟ ꯑꯣꯔꯒꯅꯥꯏꯖꯦꯁꯟ, ꯑꯩꯅ ꯁꯤꯗ ꯍꯥꯏꯖꯔꯛꯀꯗꯣꯏꯁꯦꯀꯣ, ꯁ꯭ꯇꯨꯗꯦꯟ ꯑꯣꯔꯒꯅꯥꯏꯖꯦꯁꯟ, ꯑꯣꯖꯥ, ꯁꯥꯇ꯭ꯔ, ꯒꯚꯔꯟꯃꯦꯟ, ꯃꯣꯏ ꯃꯔꯤꯁꯦ ꯃꯥꯟꯅꯅ ꯆꯠꯂꯒꯗꯤ ꯀ꯭ꯋꯥꯂꯤꯇꯤ ꯏꯖꯨꯀꯦꯁꯟꯁꯦ ꯌꯥꯝ ꯂꯥꯏꯅ ꯐꯪꯒꯅꯦꯅ ꯈꯜꯂꯦ꯫ ꯀꯩꯒꯤꯅꯣ ꯍꯥꯏꯕ ꯃꯇꯝꯗ, ꯑꯩꯈꯣꯏꯒꯤ 10ꯒ 12ꯀ ꯑꯦꯛꯖꯥꯝ ꯊꯥꯕ ꯃꯇꯝꯗꯗꯤ ꯃꯁꯤꯗ ꯀꯥꯎꯟꯁꯤꯜꯒꯤ ꯃꯤ ꯆꯠꯇꯅ, ꯑꯗꯒꯤ ꯕꯣꯔꯗꯀꯤ ꯃꯤ ꯆꯠꯇꯅ, ꯑꯗꯒꯤ ꯁ꯭ꯇꯨꯗꯦꯟ ꯑꯣꯔꯒꯅꯥꯏꯖꯦꯁꯟꯁꯤꯡꯒꯤ ꯋꯤꯡꯒ ꯈꯥꯏꯗꯣꯛꯇꯅ ꯆꯠꯇꯅ ꯑꯦꯛꯖꯥꯝꯁꯤ ꯌꯥꯝ ꯆꯦꯛꯁꯤꯟꯅ ꯇꯧꯋꯦꯕ꯫ ꯃꯈꯥꯁꯦ 10ꯒ 11ꯒꯁꯦ ꯂꯣꯏꯔꯕ ꯃꯇꯨꯡꯗ ꯍꯥꯌꯔ ꯏꯖꯨꯀꯦꯁꯟꯁꯤꯗꯤ ꯑꯩꯈꯣꯏ ꯁꯤꯗ ꯏꯝꯄꯣꯔꯇꯦꯟꯁꯁꯦ ꯁꯨꯡꯂꯩ ꯂꯩꯇ꯭ꯔꯦꯕ꯫ ꯍꯥꯌꯔ ꯏꯖꯨꯀꯦꯁꯟꯒꯤ ꯏꯝꯄꯣꯔꯇꯦꯟꯁꯁꯤꯃ ꯃꯅꯤꯄꯨꯔꯗ ꯁꯨꯡꯂꯩ ꯂꯩꯇ꯭ꯔꯦ꯫ ꯑꯗꯣ ꯁꯤꯁꯦ ꯂꯩꯍꯟꯒꯦ ꯍꯥꯏꯇꯥꯔꯒꯗꯤ ꯁꯤꯗ ꯆꯦꯛꯁꯤꯟꯕꯅ ꯍꯦꯟꯅ ꯐꯅꯤ꯫ ꯑꯉꯥꯡ ꯑꯩꯈꯣꯏꯒꯤ ꯃꯈꯥ ꯇꯥꯕꯁꯤꯡꯁꯤꯁꯨ ꯆꯦꯛꯁꯤꯜꯂꯒ ꯃꯣꯏꯗ ꯍꯦꯟꯅ ꯆꯦꯛꯁꯤꯟꯕꯩ ꯃꯍꯨꯠꯇ ꯃꯣꯏꯗ ꯆꯦꯛꯁꯤꯜꯂꯤꯗꯨꯗꯒꯤ ꯍꯦꯟꯅ ꯑꯩꯈꯣꯏꯗ ꯆꯦꯛꯁꯤꯟꯐꯝ ꯊꯣꯛꯑꯦꯅ ꯈꯜꯂꯦ꯫ ꯍꯥꯏꯗꯤ ꯑꯩꯈꯣꯏ ꯂꯥꯏꯔꯤꯛ ꯇꯝꯃꯤꯕꯁꯤ ꯑꯩꯈꯣꯏ ꯒꯚꯔꯟꯃꯦꯟꯒꯤ, ꯃꯅꯤꯄꯨꯔ ꯒꯚꯔꯟꯃꯦꯟꯒꯤ ꯏꯖꯨꯀꯦꯁꯟ ꯁꯤꯁꯇꯦꯝꯁꯦ ꯁꯣꯏꯔꯕꯅꯤꯅ, ꯁꯣꯏꯕ ꯍꯥꯏꯕꯗꯤ ꯑꯩꯈꯣꯏꯒꯤ MA, BA ꯀꯥꯔꯛꯄ ꯃꯇꯝꯁꯤꯗ ꯂꯩꯔꯤꯕ ꯀꯣꯂꯦꯖ ꯃꯌꯥꯝꯁꯤꯗ ꯀꯣꯂꯦꯖ ꯀꯌꯥꯝꯁꯦ ꯅꯤꯌꯣꯝ ꯆꯨꯝꯅ ꯑꯦꯛꯖꯥꯝ ꯊꯥꯔꯤ ꯍꯥꯏꯕꯁꯦ ꯈꯪꯐꯝ ꯊꯣꯛꯑꯦ꯫ ꯑꯗꯣ ꯑꯩꯈꯣꯏ ꯂꯣꯏ ꯈꯪꯅꯕ ꯉꯥꯛꯇꯅꯤ, ꯀꯔꯝꯕ ꯀꯣꯂꯦꯖꯅ ꯄꯥꯔꯇꯤꯀꯨꯂꯔꯂꯤ ꯑꯩꯈꯣꯏꯅ ꯍꯥꯏꯗ꯭ꯔꯒꯁꯨ ꯀꯔꯝꯕ ꯀꯣꯂꯦꯖꯇ ꯁꯤꯜꯂꯒ ꯊꯥꯏ, ꯑꯩ ꯗꯥꯏꯔꯦꯛ ꯑꯗꯨꯝ ꯍꯥꯏꯖꯔꯛꯀꯦ꯫ ꯁꯤꯜꯂꯒ ꯊꯥꯏ, ꯑꯗꯒꯤ ꯐꯣꯟ ꯄꯨꯁꯟꯕ ꯌꯥꯏ, ꯒꯥꯏꯗ ꯄꯨꯁꯟꯕ ꯌꯥꯏ, ꯂꯣꯏ ꯈꯪꯕ ꯉꯥꯛꯇꯅꯤ꯫ ꯀꯣꯂꯦꯖ ꯁꯨꯡꯀꯥ ꯀꯥꯗꯅ ꯑꯦꯛꯖꯥꯝ ꯊꯥꯕ ꯏꯃꯥꯟꯅꯕ ꯏꯃꯥꯟꯅꯕꯤ ꯃꯌꯥꯝ ꯑꯃ ꯂꯩ꯫ ꯃꯄꯥꯟꯂꯣꯝꯗ ꯂꯩꯔꯒ ꯃꯅꯤꯄꯨꯔꯗ ꯊꯣꯛꯂꯛꯑꯒ ꯑꯦꯛꯖꯥꯝ ꯊꯥꯕ ꯃꯤꯁꯨ ꯗꯃꯥ ꯂꯩꯔꯝꯅꯤ꯫ ꯁꯤꯁꯦ ꯀꯩꯅꯣꯅꯦ, ꯑꯩꯈꯣꯏ ꯑꯣꯄꯟ ꯁꯦꯀ꯭ꯔꯦꯠ ꯍꯥꯏꯇꯥꯔꯦ꯫ ꯗꯥꯏꯔꯦꯛ ꯍꯦꯛꯇ ꯑꯩꯈꯣꯏꯅ ꯍꯥꯏꯕꯁꯨ ꯉꯝꯗꯕ, ꯍꯥꯏꯗꯤ ꯁꯤꯁꯤꯃ ꯂꯩꯅ ꯄ꯭ꯔꯨꯐ ꯄꯤꯔꯨꯔ, ꯑꯩ DM college ꯇꯝꯃꯦ, ꯑꯗꯨꯒ ꯑꯇꯣꯞꯄ ꯀꯣꯂꯦꯖ ꯁꯤꯟꯅꯩꯁꯦ ꯑꯩꯅ ꯀꯃꯥꯏꯅ ꯄ꯭ꯔꯨꯐ ꯄꯤꯅꯤ? ꯑꯩ ꯑꯦꯛꯖꯥꯝ ꯊꯥ ꯆꯠꯇꯕꯅꯤꯅ ꯈꯪꯗ꯭ꯔꯦ꯫ ꯑꯗꯨ ꯈꯪꯗꯤ ꯈꯪꯅꯩ ꯉꯥꯛꯇꯅꯦ, ꯇꯥꯔꯤ ꯉꯥꯛꯇꯅꯦꯕ, ꯇꯥꯗꯦ ꯍꯥꯏꯕꯗꯤ ꯀꯅꯥꯝ ꯌꯥꯔꯣꯏ꯫ ꯑꯩꯉꯣꯟꯗ ꯑꯩꯁꯨ ꯇꯥꯗꯦ ꯍꯥꯏꯕꯗꯤ ꯌꯥꯔꯣꯏ꯫ ꯑꯗꯣ ꯀꯤꯕ, ꯍꯥꯏꯗꯤ ꯑꯩꯅ ꯁꯤ ꯍꯥꯏꯔꯨꯔ ꯃꯇꯨꯡꯗ ꯑꯩꯒꯤ ꯅꯥꯀꯟꯗ ꯀꯅꯥꯝ ꯂꯩꯔꯛꯇ꯭ꯔꯗꯤ, ꯏꯇꯣꯝꯗ ꯂꯅꯥꯏ ꯇꯥꯔꯗꯤ, ꯑꯩꯗꯤ ꯑꯗꯨꯝ ꯆꯩ ꯆꯥꯕ, ꯑꯩꯗꯤ ꯄꯅꯤꯁꯃꯦꯟ ꯃꯌꯥꯝ ꯑꯃ ꯐꯪ ꯇꯥꯕꯅꯦ꯫ ꯑꯗꯨꯅ ꯍꯦꯛꯇ ꯍꯥꯏꯕꯁꯦ ꯌꯥꯗꯦ꯫ ꯑꯗꯨꯅ ꯑꯩꯒꯤ ꯕꯦꯛꯇ ꯀꯣꯂꯦꯖꯇꯨꯗ ꯇꯝꯕ ꯃꯤꯁꯤꯡꯅ, "ꯑꯩꯈꯣꯏꯒꯤ ꯀꯣꯂꯦꯖꯁꯦ ꯁꯨꯃꯥꯏꯅ ꯁꯤꯟꯅꯩ" ꯍꯥꯏꯕꯗꯣ, ꯀꯣꯂꯦꯖꯇꯨꯗ ꯇꯝꯃꯤꯕ ꯁꯥꯇ꯭ꯔꯗꯨꯅ ꯑꯩ ꯄ꯭ꯔꯨꯐ ꯄꯤꯕ ꯉꯝꯅꯤ ꯍꯥꯏꯗ꯭ꯔꯤꯐꯥꯎꯗꯤ ꯀꯅꯥꯝꯇ ꯃꯄꯥꯟ ꯊꯣꯛꯅ ꯍꯥꯏꯕ ꯉꯝꯃꯣꯏ ꯁꯤꯁꯤꯃꯗꯤ꯫ ꯑꯗꯣ ꯀ꯭ꯋꯥꯂꯤꯇꯤ ꯏꯖꯨꯀꯦꯁꯟꯁꯦ ꯄꯨꯔꯛꯀꯦ ꯍꯥꯏ ꯇꯥꯔꯒꯗꯤ ꯍꯥꯌꯔ ꯏꯖꯨꯀꯦꯁꯟꯗꯁꯨ ꯌꯥꯝꯅ ꯃꯊꯧ ꯇꯥꯏ꯫ ꯍꯥꯌꯔ ꯏꯖꯨꯀꯦꯁꯟꯗ ꯀ꯭ꯋꯥꯂꯤꯇꯤ ꯏꯖꯨꯀꯦꯁꯟ ꯄꯨꯔꯛꯄꯩꯗꯤ ꯌꯥꯝꯅ ꯂꯥꯏ꯫ ꯑꯇꯣꯞꯄ ꯁꯦꯀꯦꯟꯗꯔꯤ ꯐꯥꯎꯗꯗꯤ ꯁ꯭ꯇꯨꯗꯦꯟ ꯑꯣꯔꯒꯅꯥꯏꯖꯦꯁꯟ, ꯁ꯭ꯇꯨꯗꯦꯟ ꯕꯣꯗꯤꯁꯤꯡꯁꯦ ꯌꯨꯅꯤꯠꯀ ꯍꯥꯡꯗꯅ ꯄꯥꯛ ꯂꯩꯅꯗꯦ, ꯒꯚꯔꯟꯃꯦꯟ ꯁ꯭ꯀꯨꯜ ꯈꯔ ꯅꯠꯇꯅ꯫ ꯑꯗꯣ ꯂꯩꯔꯤꯕ ꯀꯣꯂꯦꯖꯁꯤꯡꯁꯤꯗꯗꯤ ꯂꯣꯏꯅ ꯌꯨꯅꯤꯠ ꯂꯣꯏꯅ ꯂꯩ, AMSUꯒꯤ, ꯗꯦꯁꯥꯝꯒꯤ, KSAꯒꯤ, ꯑꯗꯒꯤ ꯌꯥꯝ ꯂꯩꯈ꯭ꯔꯦ ꯑꯩꯅ ꯈꯪꯗꯕ꯫ ꯑꯗꯨꯒꯨꯝꯕ ꯃꯌꯥꯝꯗꯣ ꯑꯩꯅ ꯌꯥꯝ ꯈꯪꯕꯁꯦ AMSU, ꯗꯦꯁꯥꯝ ꯁꯤꯁꯤꯃꯗꯤ ꯃꯌꯥꯝ ꯇꯣꯏꯅ ꯑꯗꯨꯝ ꯈꯪꯅꯔꯦ꯫ ꯑꯗꯣ ꯑꯩꯈꯣꯏ ꯀꯣꯂꯦꯖꯇꯁꯨ ꯅꯣꯡꯃꯇ ꯑꯦꯛꯖꯥꯝ ꯊꯥꯏ, ꯑꯦꯛꯖꯥꯝ ꯊꯥ ꯅꯨꯃꯤꯠꯇ ꯃꯣꯏ ꯂꯥꯛꯇꯦꯕ꯫ AMSUꯒꯤ ꯀꯅꯥꯝ ꯂꯥꯛꯇꯦ, ꯗꯦꯁꯥꯝꯒꯤ ꯀꯅꯥꯝ ꯂꯥꯛꯇꯦ, ꯁ꯭ꯇꯨꯗꯦꯟ ꯑꯣꯔꯒꯅꯥꯏꯖꯦꯁꯟꯒꯤ ꯀꯅꯥꯝ ꯂꯥꯛꯇꯦ ꯌꯦꯡꯁꯤꯟꯕ꯫ ꯑꯗꯨꯝ ꯑꯗꯨꯗꯤ ꯍꯥꯌꯔ ꯏꯖꯨꯀꯦꯁꯟꯁꯦ ꯏꯝꯄꯣꯔꯇꯦꯟꯁ ꯄꯤꯗꯦ ꯍꯥꯏꯔꯕ? 10ꯒ 12ꯀꯤꯒꯗꯨꯗꯗꯤ ꯍꯦꯛꯇ ꯀ꯭ꯔꯛ ꯀ꯭ꯔꯛ ꯂꯥꯛꯈꯩ ꯁꯦꯟꯅꯔꯒ ꯀꯩꯗꯧꯕꯩ ꯀꯣꯂꯦꯖꯀꯤꯁꯤꯗ ꯊꯥꯗꯣꯛꯏꯅꯣꯕ? ꯀꯣꯂꯦꯖꯀꯤꯁꯦ ꯊꯥꯗꯣꯛꯑꯗꯤ ꯀ꯭ꯋꯥꯂꯤꯇꯤ ꯏꯖꯨꯀꯦꯁꯟ ꯁꯨꯡꯂꯩ ꯂꯩꯔꯣꯏ, ꯁꯤꯁꯦ ꯑꯃ ꯍꯥꯏꯖꯒꯦ꯫ ꯍꯥꯏꯗꯤ ꯑꯉꯥꯡ ꯑꯣꯏꯔꯤꯉꯩꯗ ꯐꯅꯕ ꯁꯦꯝꯃ ꯆꯥꯎꯔꯒ ꯅꯤꯁꯥ ꯆꯥꯗꯅ ꯉꯥꯎꯁꯟꯅꯗꯅ ꯂꯩꯈ꯭ꯔ ꯀꯗꯥꯏꯗꯒꯤ ꯐ꯭ꯌꯨꯆꯔꯅꯣ? ꯑꯗꯨꯒ ꯆꯞ ꯃꯥꯟꯅꯩ ꯁꯤꯁꯨ꯫ ꯂꯥꯏꯔꯤꯛ ꯇꯝꯕꯁꯤꯗꯁꯨ ꯑꯉꯥꯡ ꯑꯣꯏꯔꯤꯀꯥꯟꯗ ꯐꯖꯅ ꯁꯦꯟꯅꯩꯅꯦꯅ ꯁꯦꯟꯅꯔꯒ ꯃꯍꯩ ꯆꯥꯔꯝꯗꯥꯏꯗꯨꯗ ꯐ꯭ꯔꯤꯗ ꯊꯥꯗꯣꯛꯑ ꯀꯗꯥꯏꯗꯒꯤ ꯃꯍꯩ ꯄꯥꯟꯗꯣꯏꯅꯣ? ꯑꯗꯨꯅ ꯌꯥꯝ ꯄꯦꯟꯗꯦ꯫ ꯑꯗꯣ ꯚꯤꯗꯤꯑꯣꯁꯦ ꯃꯌꯥꯝ ꯄꯨꯟꯅ ꯌꯦꯡꯃꯤꯟꯅꯔꯦ꯫ ꯁꯤꯗ ꯄꯦꯟꯗꯕꯒꯤ ꯄꯦꯟꯗꯕ ꯉꯥꯛꯇꯅꯦ ꯑꯩꯉꯣꯟꯗ ꯍꯧꯖꯤꯛ ꯂꯩꯔꯤꯁꯦ꯫ ꯃꯇꯥꯡ ꯆꯥꯕꯗ ꯃꯌꯥꯝꯗ ꯐꯖꯅ ꯁꯤꯌꯔ ꯇꯧꯖꯔꯛꯀꯦ꯫ ꯉꯁꯤꯒꯤꯗꯤ ꯃꯇꯥꯡ ꯁ꯭ꯋꯥꯏꯗ ꯂꯣꯏꯁꯤꯟꯖꯔꯤ꯫ ꯑꯗꯨꯒ ꯃꯥꯒꯤ ꯚꯤꯗꯤꯑꯣ ꯅꯨꯡꯉꯥꯏꯕ ꯑꯇꯣꯞꯄ ꯌꯥꯎꯕꯅꯦ, ꯑꯩ ꯆꯦꯅꯦꯜ ꯂꯤꯡ ꯍꯥꯞꯆꯔꯝꯒꯦ꯫ ꯉꯁꯤꯗꯤ ꯈꯤꯇꯪ ꯇꯦꯟꯁꯟ ꯑꯃ ꯂꯩꯔꯦ, ꯑꯗꯣ ꯑꯦꯅꯤꯋꯦ, ꯃꯌꯥꯝꯒ ꯉꯁꯤ ꯑꯃꯨꯛ ꯊꯦꯡꯅꯖꯔꯦ꯫ ꯑꯗꯣ ꯑꯩꯒꯤ ꯆꯦꯅꯦꯜꯁꯤꯗ ꯅꯧꯅ ꯆꯪꯉꯛꯄ ꯑꯣꯏꯔꯒꯅ ꯁꯕꯁꯀ꯭ꯔꯥꯏꯕ ꯇꯧꯕꯤꯔꯝꯃꯣ, ꯑꯗꯨꯒ ꯚꯤꯗꯤꯑꯣꯁꯦ ꯅꯨꯡꯉꯥꯏꯔꯒꯅ ꯂꯥꯏꯛ, ꯑꯗꯨꯒ ꯅꯨꯡꯉꯥꯏꯔꯁꯨ ꯁꯤꯌꯔꯁꯨ ꯇꯧꯕꯤꯔꯝꯃꯣ ꯍꯥꯏꯇꯥꯔꯦ꯫ ꯁꯤꯌꯔꯁꯨ ꯇꯧꯕꯤꯔꯝꯃꯣ, ꯑꯗꯣꯝꯒꯤ ꯃꯣꯠ ꯐꯣꯡꯗꯣꯛꯄꯤꯔꯛꯑꯣ ꯚꯤꯗꯤꯑꯣꯁꯤꯗ, ꯑꯗꯨꯒ ꯀꯔꯤ ꯀꯔꯤ ꯇꯧꯍꯟꯅꯤꯡꯉꯤ ꯍꯥꯏꯕꯗꯨꯁꯨ ꯍꯥꯏꯕꯤꯔꯛꯑꯣ꯫ ꯉꯁꯤꯒꯤ ꯑꯣꯏꯅꯗꯤ ꯄꯨꯝꯅꯃꯛꯄꯨ ꯄꯥꯟꯊꯣꯏꯕꯅ ꯈꯨꯔꯨꯝꯖꯔꯤ꯫